ꯏꯕꯨꯡꯉꯣ ꯌꯥꯝꯗꯤ ꯈꯠꯈ꯭ꯔꯦꯅꯦ ꯍꯥ ꯅꯍꯥꯟꯋꯥꯏ ꯅꯣꯏ ꯅꯄꯥꯝ ꯆꯥꯅ ꯑꯩꯈꯣꯏ ꯈꯨꯟꯁꯤꯗ ꯍꯣꯡꯉꯤꯗꯅ ꯃꯇꯝꯗꯨꯗꯗꯤ ꯑꯣꯟꯊꯣꯛ ꯅꯨꯡꯁꯤꯈ꯭ꯔꯕ ꯍꯧꯖꯤꯛꯇꯤ ꯌꯥꯝ ꯇꯥꯈꯠꯈ꯭ꯔꯦꯅꯦ ꯍꯥ ꯑꯩꯅ ꯄꯨꯔꯤꯁꯦ ꯁꯖꯤꯛꯅꯤ ꯂꯨꯝꯃꯦ ꯍꯥꯏꯒꯗꯧꯕ ꯁꯠ ꯍꯥꯏꯔꯛꯑꯣ ꯂꯨꯝꯃꯗꯤ ꯀꯣꯛ ꯊꯥꯡꯅꯔꯣꯅ ꯃꯁꯤ ꯀꯛꯂꯧ ꯇꯧ ꯊꯝꯃꯨꯅꯦ ꯏꯇꯥꯎ ꯃꯁꯤ ꯑꯩ ꯇꯧꯒꯦ ꯀꯧꯔꯤꯅꯦ ꯀꯔꯤꯒꯤꯅꯣꯅꯦ ꯑꯗꯨ ꯌꯥꯝ ꯊꯦꯡꯉꯛꯏꯗꯨꯅ ꯅꯆꯤꯟꯗ ꯏ ꯊꯣꯛꯏꯗꯨꯅ ꯀꯩꯗꯧꯔꯦ ꯕꯥꯖꯤ ꯁꯖꯤꯛ ꯄꯣꯔꯛꯄꯗ ꯇꯨꯁꯤꯜꯂꯤꯕ ꯂꯥꯛꯑꯣ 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 ꯊꯝꯃꯣ ꯊꯝꯃꯣ ꯁꯟꯁꯤꯡꯁꯤ ꯁꯖꯤꯛ ꯂꯥꯛꯇ꯭ꯔꯤ ꯉꯁꯥꯏꯗꯒꯤ ꯉꯥꯏꯗꯨꯅ ꯂꯩꯔꯕꯅꯤ ꯈꯔ ꯈꯔ ꯌꯦꯡꯉ ꯆꯠꯄ ꯌꯥꯗ꯭ꯔꯣ ꯅꯃꯤꯠ ꯅꯅꯥ ꯁꯣꯛꯑꯗꯤ ꯀꯔꯝꯍꯥꯏꯅ ꯇꯧꯅꯤ ꯀꯣ ꯂꯥꯛꯏꯔꯣ? ꯂꯥꯛꯏꯅꯦ. ꯌꯥꯝ ꯊꯥꯖꯗꯤꯌꯦ. ꯂꯥꯛꯑꯣ, ꯀꯥꯈꯠꯂꯛꯑꯣ. ꯃꯤ ꯃꯆꯥꯗꯤ ꯊꯕꯛ ꯀꯌꯥꯝ ꯆꯤꯜꯂꯤ ꯖꯥꯠꯅꯤꯅꯦ. ꯁꯤꯅꯅꯤꯗꯅ ꯑꯩꯅ ꯍꯦꯛ ꯂꯥꯛꯇ꯭ꯔꯤꯒꯩ ꯅꯪꯅ ꯁꯨꯡꯂꯥꯛ ꯂꯥꯛꯇ꯭ꯔꯤꯁꯦ. ꯌꯥꯔꯦ ꯏꯕꯦꯝꯃ. ꯅꯪ ꯃꯔꯩꯗꯣ ꯑꯝꯇ ꯇꯣꯛꯈꯣ. ꯑꯩ ꯃꯣꯔꯥ ꯂꯧꯊꯣꯛꯈꯤꯒꯦꯀꯣ. ꯁꯦ, ꯁꯤꯗ ꯐꯝꯃꯣ. ꯑꯇꯩ ꯂꯥꯏꯔꯤꯉꯥꯏꯈꯣꯅꯦ. ꯆꯥ ꯊꯛꯁꯤꯔꯥ ꯅꯠꯇ꯭ꯔꯒꯅ ꯆꯥꯛ ꯑꯣꯏꯅ ꯊꯣꯡꯗꯣꯛꯎꯔꯁꯤꯔꯥ? ꯅꯪꯒꯤ ꯆꯥꯛꯀ ꯂꯥꯏꯔꯤꯗ. ꯅꯇꯧ ꯌꯦꯡꯒꯦ ꯇꯧꯕꯅꯦ ꯏꯕꯦꯝꯃ. ꯍꯧꯖꯤꯛ ꯀꯧꯁꯨ ꯍꯥꯏꯔꯣ. ꯍꯣꯏ, ꯀꯧꯔꯨꯁꯣꯕ. ꯆꯠꯂꯣ. ꯐꯝꯃꯝꯃꯨꯀꯣ. ꯑꯩꯅ ꯍꯥꯏꯒꯦ ꯈꯜꯂꯤꯗꯨꯕꯨ ꯀꯩꯅꯣꯕ? ꯐꯅꯌꯥꯝꯗꯤ ꯌꯥꯝꯃꯅꯤꯗ. ꯑꯍꯥꯟꯕꯗ ꯀꯌꯥꯝ ꯀꯨꯏꯅ ꯁꯨꯃꯥꯏꯅ ꯂꯩꯈꯤꯁꯦ ꯍꯥꯏꯔꯤꯅꯣ? ꯑꯅꯤꯁꯨꯕꯗ ꯅꯨꯄꯥ ꯅꯪꯅ ꯀꯣꯏꯒꯗꯕꯩ ꯃꯍꯨꯠꯇ ꯅꯨꯄꯤ ꯑꯩꯅ ꯁꯨꯝ ꯀꯣꯏꯗꯨꯅ ꯂꯩꯔꯣ ꯍꯥꯏꯔꯥ? ꯐꯅꯌꯥꯝ ꯌꯥꯝꯕꯅꯦ. ꯂꯣꯏ ꯀꯥꯎꯈ꯭ꯔꯦꯅꯦ. ꯅꯤꯡꯁꯤꯡꯉꯦ. ꯅꯈꯨꯠꯅ ꯊꯣꯡꯉ ꯆꯥꯕ ꯍꯤꯟꯖꯥꯡꯗꯨ ꯀꯌꯥꯝ ꯍꯥꯎꯏ? ꯎꯇꯤꯒ ꯊꯣꯡꯕꯗꯤ ꯍꯩꯖꯔꯕꯣ? ꯑꯩꯉꯣꯟꯗꯔꯣ ꯍꯥꯏꯁꯤꯕꯣ? ꯑꯩꯃ, ꯍꯤꯡꯆꯥꯕꯤ, ꯈꯪꯕꯨ ꯈꯪꯉꯦ. ꯑꯗꯣ ꯂꯩꯍꯧꯕ꯭ꯔꯕ? ꯂꯩꯍꯧꯗꯤꯌꯦ. ꯂꯥꯛꯑꯣ, ꯆꯥꯛꯇꯨꯝ ꯊꯣꯡꯉꯨꯁꯤ ꯂꯥꯛꯑꯣ. ꯀꯥꯏ ꯆꯠꯈꯤ ꯍꯥꯏꯒꯦꯕ? ꯊꯕꯛ ꯆꯠꯈꯤꯌꯦ. ꯀꯩ ꯊꯕꯛꯅꯤ ꯍꯥꯏꯒꯦ? ꯍꯣ, ꯑꯗꯨꯕꯨꯔꯣ? ꯁꯖꯤꯛ ꯐꯥꯟꯕ. ꯑꯣ, ꯁꯖꯤꯛ ꯐꯥꯟꯕ. ꯑꯁ.
ꯉꯥꯡꯕꯤꯌꯥ ꯁꯦ ꯆꯠꯊꯣ ꯅꯪꯁꯨ ꯆꯥꯕꯗꯤ ꯂꯦꯞꯇꯦꯅꯦ ꯍꯥ ꯆꯥꯔꯣꯁꯤ ꯅꯪꯅ ꯑꯩꯈꯣꯏ ꯊꯥꯏꯔꯥ ꯑꯩꯈꯣꯏꯅ ꯅꯪ ꯊꯥꯏꯔꯥ ꯑꯃꯗꯤ ꯇꯧꯔꯤ ꯆꯤꯟꯗꯤ ꯐꯔꯕꯅꯤꯅ ꯄꯨꯔꯥ ꯃꯦꯆꯤꯟꯒꯤ ꯇꯥꯏꯝꯅꯤ ꯂꯧꯈꯠꯂꯨ 파리 오 파리 ꯍꯣꯏ ꯁꯤ ꯂꯩꯌꯦ 떠오래도 산기 바다리나 산기 하우스 소이들 내려만해봐 오 산기 바들 아무것도 오늘 야가들어 ꯀꯩꯅꯣ 이씨 ꯀꯩꯗꯧꯔꯒꯦ 거이도록이 거이 아이 라이즈 말은 내리미네 너는 강한 뭐이네 나는 강이시 살 안에서 마북 터널 비서봐 사실 그다이 허리 저로 그만 깍시게 아주 너 들어 만남 일 로에리 ꯃꯁꯤꯅꯦ ꯉꯥꯡꯕꯁꯤꯃ 이봉어 낭수 산남남매 봉어 ꯌꯥꯔꯦꯍꯦ 야래 가이 너 오늘 야래 보는 비즈네 있는 거 이시 나돈 또 하고 너희 딸래네 산 ꯃꯔꯝ ꯅꯝꯕ ꯑꯩ ꯅꯥꯛꯇ ꯑꯃꯨꯛ ꯂꯥꯛꯏꯁꯤꯕꯨ ꯀꯔꯤ ꯃꯨꯛ ꯍꯥꯏꯗꯧ ꯂꯩꯔꯤꯒꯦ ngasi 이 가락다나 봐 하려면 톡 삭히니 ꯕꯣꯔꯖꯥ ꯀꯩꯀꯩ ꯂꯩꯔꯒꯦ 하이도 ꯂꯩꯔꯗꯤ ꯁꯠ 하이러더나 어도 브로 톡속의 사직도 영왕해 팔루로 까란디 가를레디 깨노 시파라번 나트라 짜까짜까 행하더나 세 사오는세 파전 하이로 ꯀꯩ ꯂꯩꯔꯒꯦꯕ 오 거기 봉어 산는 밖에 나기 입에 뭐라 다도 그래 산자분들 아까니 예 우네지 예 산타보다 산가락 파봐 야르바 아시고 이러보자 아시 뭐이네 앙비야 제 자실루시 에이 터벅이 암 레이레이 제 자실루시 나오 자실로 마시 디바 제 파모바 파모이죠. ꯀꯩꯅꯣꯗ I'm sorry ꯗꯨꯕꯣ 사우ꯗꯗꯤ ꯀꯩꯅꯣ ꯅꯣꯏ ꯁ꯭ꯋꯥꯏꯁꯦ ꯂꯥꯛꯃꯟꯗꯅ 이까이ꯖꯔꯕꯅꯦ ꯑꯩ ꯅꯪꯅꯗꯤ ꯁꯨꯡꯂꯥꯛ ꯂꯥꯛꯇꯦ ꯑꯗꯨꯕꯨ ꯀꯩꯗꯧꯔꯒꯦ ꯅꯪ ꯂꯥꯛꯏꯁꯦ ꯑꯩꯕꯨ ꯅꯨꯡꯁꯤꯕꯩ ꯅꯠꯇ꯭ꯔꯣ ꯅꯠꯇꯦ ꯀꯣꯏꯅꯔꯤꯁꯤꯕꯨ ꯑꯩꯅ ꯀꯣꯏꯔꯤꯔꯣ ꯅꯪꯅ ꯀꯣꯏꯔꯤꯔꯣ ꯑꯁꯤꯕꯨ ꯋꯥꯅꯦꯅ ꯑꯗꯣ ꯅꯪ ꯉꯁꯤ ꯂꯥꯛꯏꯁꯦ ꯑꯩꯕꯨ ꯅꯨꯡꯁꯤꯕꯩ ꯅꯠꯇ꯭ꯔꯣ ꯑꯩꯗꯤ ꯁꯨꯡꯂꯥꯛ ꯂꯥꯛꯑꯔꯣꯏꯌꯦ ꯀꯩꯗꯧꯕꯩ ꯂꯥꯛꯑꯣꯏꯗꯣꯏꯕ ꯃꯤ ꯃꯃꯥꯡꯗ ꯌꯥꯝ ꯐꯖꯗꯦ ꯌꯥꯝ 이까이ꯖꯩ ꯀꯩꯒꯤꯅꯣꯕꯗꯣ ꯂꯥꯛꯑꯔꯣꯏꯗꯤ ꯂꯥꯛꯑꯔꯣꯏ 아이 하이마 ꯌꯥꯝꯅ ꯂꯤꯛꯅ ꯅꯨꯡꯁꯤꯕ ꯅꯪꯅ ꯑꯩꯉꯣꯟꯗ ꯄꯤꯔꯤꯕ ꯌꯥꯝꯅ ꯂꯤꯛꯅ ꯅꯨꯡꯁꯤꯕ ꯅꯪꯅ ꯑꯩꯉꯣꯟꯗ ꯄꯤꯔꯤꯕ ꯅꯨꯡꯁꯤꯒꯤ ꯂꯪꯂꯥꯗꯣ ꯇꯠꯈꯤꯅꯤ ꯀꯤꯗꯔꯥ ꯌꯥꯝꯅ ꯄꯣꯡꯂꯨ ꯊꯃꯣꯏꯗꯣ ꯑꯩꯅ ꯍꯦꯟꯅ ꯅꯨꯡꯁꯤꯕꯩ ꯌꯥꯝꯅ ꯄꯣꯡꯂꯨ ꯊꯃꯣꯏꯗꯣ ꯑꯩꯅ ꯍꯦꯟꯅ ꯅꯨꯡꯁꯤꯕꯩ
ꯅꯪꯅꯕꯨ ꯄꯦꯜꯂꯅꯤ ꯍꯥꯏꯔꯕ ꯊꯋꯥꯏ ꯃꯉꯥꯁꯦ ꯊꯥꯕꯤꯒꯦ ꯊꯧꯅꯥꯗꯨ ꯄꯥꯝꯃꯨꯖꯩ ꯍꯛꯃꯜꯂꯦ ꯍꯌꯦꯡꯒꯤ ꯊꯝꯁꯤꯗꯣ ꯋꯥꯔꯀ ꯁꯦꯝꯖꯤꯜꯂꯁꯤ ꯅꯨꯡꯁꯤꯐꯨꯔꯥ ꯃꯩ ꯑꯃꯨꯛ ꯆꯠꯇꯅꯕ 상가라시 눈시푸라 눈시반통 여우나봐 ꯌꯥꯝꯅ ꯂꯤꯛꯅꯣ ꯅꯨꯡꯁꯤꯕ ꯅꯪꯅ ꯑꯩꯉꯣꯟꯗ ꯄꯤꯔꯤꯕ 얌나 뽕루 가모이도 아이나 이나 눈시베이 ꯅꯨꯡꯁꯤꯒꯤ ꯂꯪꯂꯥꯗꯣ ꯇꯠꯈꯤꯅꯤ ꯀꯤꯗꯔꯥ ꯀꯤꯗꯔꯥ 눈시기 랄라도 닦이니 기다라 기다라 이네 해마 신카이라 신카이리 민해 응원다 하라서 앞두고 이니에시 낭원다 하이만드네 이까이라버니해 해라 시 원투원 독보 아이 가이게지 아두디 이네 살로라게 아야니 네 로로노 아이줄라 복자기엔 톨락보니 이네는 신카이브지 우비제 누와있던 정이니 ꯈꯪꯗꯦꯗ ꯏꯕꯨꯡꯉꯣ ꯅꯪ ꯂꯩꯔꯝꯗꯗꯤ ꯑꯩꯈꯣꯏꯁꯨ ꯐꯅ ꯋꯥꯔꯝꯒꯅꯤ ꯅꯨꯄꯥ ꯌꯥꯎꯗꯅ ꯌꯨꯝ ꯄꯥꯟꯕꯁꯦ ꯑꯣꯟꯊꯣꯛꯅ ꯋꯥꯈ꯭ꯔꯕ 이네 오인 떡비브네 ꯌꯥꯝ ꯍꯦꯜꯂꯤꯗ ꯂꯩꯃꯁꯨ ꯑꯩꯈꯣꯏꯒꯤ ꯆꯦꯡ ꯈꯩꯕꯤꯔꯤꯕ ꯏꯁꯤꯡ ꯁꯣꯛꯄꯤꯔꯤꯁꯤꯗꯤ ꯑꯗꯩ ꯍꯦꯟꯇꯣꯛꯇꯅ ꯆꯥꯛ ꯐꯥꯎꯕ ꯍꯥꯞꯄꯤꯔꯤꯁꯤꯗꯤ 이네 ꯑꯗꯨꯕꯨꯗꯤ ꯂꯩꯃꯤꯟꯅꯕꯒꯤꯅꯤꯗꯅ 이네 싱글라스 좀 타게드나 이네 ꯂꯧꯔꯨꯒꯦꯀꯣ ꯅꯪꯗꯤ ꯂꯣꯏ ꯈꯥꯏꯗꯣꯛꯑꯝꯃꯕꯣꯔꯦ 로여러분이 이네 ꯁꯦ ꯅꯣꯏꯗꯤ ꯅꯥꯄꯥꯡꯒꯟ ꯐꯕꯅꯤ나 ꯉꯥꯏꯍꯥꯛꯇꯗ ꯂꯣꯏ ꯈꯥꯏꯗꯣꯛꯄꯤꯔꯝꯃꯦꯗꯣ ꯍꯦꯛꯇ ꯍꯥꯏꯔꯛꯑꯣ 이네 ꯍꯣꯏ ꯍꯥꯏꯔꯛꯈꯣꯔꯥ 야래 짤라게 이네 ꯆꯠꯂꯣ 레이마 ꯑꯩ ꯋꯥꯐꯝꯁꯦ ꯑꯃꯨꯛꯇꯪ ꯈꯟꯅꯁꯤꯗ ꯋꯥꯐꯝꯗꯣ ꯑꯩꯉꯣꯟꯗ ꯑꯅꯤꯔꯛ ꯁꯨꯅ ꯍꯥꯏꯕꯤꯔꯛꯀꯅꯤ ꯑꯩꯈꯣꯏꯒ ꯁꯤꯟꯅꯔꯕꯗꯤ ꯑꯐꯕꯈꯛ ꯑꯣꯏꯔꯣꯏꯗ ꯄꯥꯝꯗꯕ ꯍꯥꯏꯕꯁꯦ ꯌꯥꯝ ꯄꯥꯝꯗꯕꯅꯦ ꯑꯗꯨꯒ ꯑꯃꯔꯣꯝꯗ ꯅꯣꯏꯗ ꯁꯤꯡꯅꯕꯒꯤ ꯑꯩꯉꯣꯟꯗ ꯀꯥꯟꯅꯕ ꯀꯔꯤꯁꯨ ꯂꯩꯇꯦ ꯉꯥꯛꯆꯥꯎ ꯊꯦꯛꯀꯅꯨꯗ ꯃꯁꯤ ꯄꯥꯈꯪ ꯑꯃꯅ ꯂꯩꯁꯥꯕꯤ ꯑꯃꯒ ꯍꯥꯏꯅꯕ ꯋꯥꯐꯝꯅꯤ ꯁꯤ ꯁꯨꯝ ꯈꯟꯅꯕ ꯌꯥꯕ ꯋꯥꯐꯝꯅꯤ ꯅꯣꯏꯒꯤꯁꯦ ꯑꯩꯕꯨ ꯎꯁꯤꯠꯇ꯭ꯔꯤꯕ꯭ꯔꯥ ꯅꯪꯅ ꯈꯜꯂꯤꯕ ꯋꯥꯐꯝꯗꯣ ꯅꯃꯪꯗ ꯐꯥꯎꯕ ꯃꯪꯒꯅꯨ ꯑꯣ ꯐꯖꯅ ꯍꯥꯏꯕꯗꯤ ꯌꯥꯗ꯭ꯔꯕꯅꯤꯅ ꯅꯪ ꯉꯝꯕ꯭ꯔꯥ ꯑꯩ ꯉꯝꯕ꯭ꯔꯥ ꯍꯥꯏꯗꯨ ꯌꯦꯡꯅ ꯇꯥꯔꯦꯅ ꯑꯩꯈꯣꯏ ꯏꯇꯥꯎꯒꯤ ꯂꯣꯏꯅꯕꯤ ꯑꯣꯏꯕꯗꯤ ꯁꯔꯒꯗ ꯈꯨꯠ ꯂꯥꯝꯕ ꯐꯪꯕꯅꯤ ꯀꯩꯅꯣ ꯌꯥꯔꯦ ꯅꯪꯁꯨ ꯉꯁꯥꯏꯒꯩꯗꯤ ꯅꯔꯣꯟ ꯊꯣꯛꯇꯦ ꯂꯥꯎ ꯆꯠꯁꯤ ꯂꯥꯎ ꯀꯗꯥꯏ ꯆꯠꯇꯣꯏꯅꯣ ꯏꯕꯦꯝꯃ ꯂꯩꯃꯣꯏ ꯆꯠꯂꯨꯒꯦ ꯇꯥꯃꯣ ꯉꯟꯅ ꯍꯜꯂꯛꯎꯀꯣ ꯍꯣꯏ ꯃꯅꯝꯃ ꯇꯥꯔꯤꯕ ꯅꯪꯕꯣ ꯇꯥꯔꯦ ꯁꯤ ꯑꯃꯨꯛꯇ ꯂꯥꯎꯁꯦ ꯂꯥꯛꯑꯦ
나 몰라봐. 이봉 낭아마 사직 아무 판 요파 아무 또 로이네 제, 난 좋은 말이다 떨어무세. 와암들. 떨어모. 시부리 도비기네 떨. 시 떨어디 아이 낭원데 까이노마 하이브타바 그게 하게 아이노. 파리 까이노마 메리네 그게 몰래래. 사나 토이도 하나 더 이게 들어게. 예 림토이가 섭이나 보도 어떻게 들어게? 어도 넌똥 하비오네 잘루하다. 거리봐. 누비동 또 하비오바 누피 아이비오봐. 누비동 또 하비오바 아이주 너희 나빠러. 하. 어찌지 보면 아이는 누피. 가모이. 누피가 꼬이닝하더라. 이자디 저럭 창다는 누피가 주 꼬이닝함니네. 리리 구리두가 용박도. 아드마이 똥노이봉 나는 고비도게 아이나 무슨 제대로 방 보비두니 어둠 땅디 낭 아이 기또 허리비 비 아이드나 호이디 하는 누시네든 레저라봐. 너 지금 하러 야들디 이가이로 쩍쩍게. 이리 예리하더나. 아들이 돼 아마 더러 돼 아이는 nan기 담다 먼저. 하는 허리 비르가 나코니. 나코니 먹어줘. 먹어줘. 또 야래 또 nan기 더 추가기 강는 이봉아 까와 수군박이 타박시디 이때이마 호이드디 카리수 나티세 코카피가세 땅 싹싹 까빠다 미기 타모이가세 싹싹 했다 홍보자니 예모이 와팜세 나공아니네 손배야 되고 얘라 이따이 마두이 와보. 자, 오빠 정말 시야 반스니 파이실로. 이때이마나 떠우도리바 타박시가 낭나 피레이바 페사시가 페사시 kitang 파우디 하파닝이다 대마 타박두다 하나 석세스 오이고네. 정말 마탁다 리승이니 비두지. 파레 아두디 아무 용나바 떠오르게 페사세 합답하디 야다바니고 파리 아이실레이레. 아스 까이실레이노. 인동 못 크리해 아이디 사직 팔람바네. 얌 타스디. 낭세 윰다 송라이 레람데 야래 낭 찔라 모이라게. 짜실러 짜실러 나고 아이 사직래 우리. 레마. 하이마, 라이마디 타박샤 토키네. 아스. 까이동 짝그리노 떠오르지. 떠오르던 이 라디. 까리 레르게 낭보. Kaisu na dito yun eh. Kinumta ay kitong. 하이 앙아와 영어이. 이네네 ngasi디 넌gon도 와 khra 하이게. 낭바지세 낭기다막다 칸바다 얌 와자라바니. 낭나 자히 마리 망아 파락바 아드와이다기 아티포라다기 라가 마팜시다 레이기바니. 마탐두다기 낭부 자웅나나보 혼나바다. 낭기 바지세 온톡나 와자khra바니고. 아두나네 낭기 바지세 마타이 누가 한다바 야데고 융아. 마목닝가 농시한바 야데. 이내 아도기 부디 예수 강이다. 아이쇼 아코이 바지 시암 농시. 하. 아이나 레님 카이디니냐. 바지나 마타이 누가 있다. 나바타 범다 떠라. 아두니 붕어. 레이마도 부가 다이다 앉아 그러자노네. 혹시 볼락 주시보. 여라니. 파레세. 아도이냐. 아이 짤라게. 말라 칸도인 라게. 호이 짤로. 이내 거 머리네 핵 락바가 거울게고. 꾸이그래다 시행강차 레이무 호이두부 레이브잘라네 레이마 솜다 레이에 바지 오
바지디 가이자도이노. 바지 아스티브 ꯁꯠꯇꯕ ꯌꯥꯗ꯭ꯔꯦꯅꯦ ꯑꯩꯈꯣꯏ ꯄꯔꯤꯒꯤ ꯆꯥꯛꯇꯣ ꯅꯪ ꯈꯔ ꯑꯝꯇ ꯍꯥꯞꯄꯝꯃꯣ 야니 바지. 아이 합자기. ꯑꯩ ꯆꯠꯂꯨꯈꯤꯒꯦꯀꯣ 호이 바지. ꯊꯦꯡꯈ꯭ꯔꯦꯗꯨꯀꯣ ꯅꯪꯁꯦ ꯅꯪꯒꯤ ꯆꯥꯛꯇꯣ ꯏꯄꯥꯅ ꯂꯩꯃ ꯇꯨꯝꯕꯤꯗ ꯍꯥꯞꯄꯝꯃꯣ ꯍꯣꯏ ꯕꯥꯖꯤ ꯑꯗꯨꯒꯅꯦ ꯁꯟ ꯆꯔꯨꯗꯣ ꯄꯥꯛ ꯀꯛꯑꯝꯗ꯭ꯔꯕꯅꯤꯀꯣ ꯌꯥꯅꯤ ꯕꯥꯖꯤ ꯑꯩ ꯅꯅꯦ ꯈꯣꯏꯗ ꯑꯃꯨꯛꯇ ꯆꯠꯂꯝꯃꯣ ꯑꯗꯨꯒꯅꯦ ꯏꯕꯦꯝꯃꯗꯣ ꯐꯤ ꯁꯥꯔꯣꯏꯗꯕ ꯂꯩꯔꯕꯗꯤ ꯀꯣꯟꯁꯤ ꯂꯧꯊꯣꯛꯅꯕ ꯍꯥꯏꯔꯝꯃꯨꯀꯣ ꯑꯧ ꯕꯥꯖꯤ 파리! 파리! ꯀꯩ ꯍꯥꯏꯒꯦ ꯅꯪꯒꯤ ꯆꯥꯛ ꯑꯩꯈꯣꯏꯗ ꯍꯥꯞꯄꯦ ꯑꯧ ꯆꯥꯛ ꯆꯥꯔꯨꯁꯤ ꯂꯥꯛꯑꯣ ꯅꯪꯒꯤ ꯆꯥꯛ ꯑꯩꯈꯣꯏꯗ ꯍꯥꯞꯄꯦ ꯂꯥꯛꯑꯣ ꯆꯥꯛ ꯆꯥꯔꯨꯔꯁꯦ ꯀꯩ ꯏꯟꯖꯥꯡꯅꯣ ꯍꯪꯒꯥꯝ ꯊꯣꯡꯉꯦ Kayo to ismo! Ay ma, kayo to ismo! Lekay sa buka na ka na lege! Hagare! Tawag ka miyo! Lekay sa buka na ka na lege! Tado! ꯍꯧꯖꯤꯛꯐꯥꯎ ꯀꯩꯗꯧ ꯂꯩꯔꯤꯒꯦ ꯑꯩꯈꯣꯏ ꯌꯧꯔꯛꯑꯦ ꯑꯗꯨꯗꯤ ꯄꯣꯔꯛꯑꯣꯗꯅ ꯊꯣꯔꯛꯑꯣ ꯍꯣꯏ ꯇꯨꯝ ꯂꯩ ꯍꯣꯏ ꯂꯝꯕꯤ ꯊꯥꯗꯣ ꯂꯝꯕꯤꯁꯤ ꯊꯥꯗꯣ ꯀꯔꯤꯅꯣ ꯂꯝꯕꯤꯁꯤꯗ ꯇꯧꯏꯁꯤꯕꯣ ꯍꯥꯠꯇꯣꯛꯎꯅꯦ ꯂꯝꯕꯤꯁꯤ ꯊꯥꯗꯣ ꯍꯥꯠꯇꯣꯛꯎꯅꯦ 시내 람비지 타도 오네. 앞장이고. 헬로. 시내 타도 오네. 그래도 여기 덤핑이도 봐. 마도 낭나 항미 마턱 다디니. 어이, 아이고. 남기지 우시들이라. 레마. ꯀꯌꯥꯝ ꯁꯣꯛꯑꯦ ꯃꯔꯨꯞ? ꯊꯣꯏꯅ ꯁꯣꯛꯇꯦꯗ. ꯂꯩꯃ, ꯂꯤꯟꯊꯣꯏ, ꯗꯣꯛꯇꯔ ꯕꯨꯛꯇ ꯄꯨꯁꯤꯔꯥ? ꯍꯣꯏ ꯆꯠꯁꯦ. ꯂꯤꯡꯊꯣꯏ ꯂꯥꯛꯑꯣ. 바지야, 망곤자오. 어떻게 파리 레이트와? 레이버니. 상온다네. 산사직 비자랑거니. 너 바지, 어떻게 파리 이제 산세바 하나도, 사이신 하나도, 스마이 포시질 오도 말해보. 너 여러 개디 바지, 나 이놈 빈당 TV라가 마이 세바시 또 한비라디. नत्ते न खोइबु पैसा थोप थबक करी तौरिगेबा मी मसादु लाग करी पिजदोइनोबा
바지 아두가디 깬도 와비로노다 아이코이 센터너 타바마 깐노 호너리 하 까리 타바 아이코이 에로플레인기 왁솜도 항시를 하드는 깐노 호너리 바지 마시니 낭시디바. 마시마 헤 바지 마시도 너티네 아이코이 세나이다 자스기 왁솜 항시를 하드는 깐노 커너리 헤 마시디 아이코이 헤 마시디 마시니 ngang 마시마 헤이 에로플레인 자하지기 와리도 상고도는 칸나로고 알레리 뚜. 헤이 바리 헤이 산전하오 파트타임 부자리야 나와 랩탑 옮폭비게 나와 거돔네 너 시나모 마신 에 락부시마 그이노 나코네 ngarangido kamai thoino ba 아스 마이 가와두나 아코이 리미도 파리 또르미니미 madugi harudiko makhoi singdo bs ko 푸드 푸브를 바르자네 그이노 베스코 푸어디야 에이 bs ko 푸디 둡 더부다 bs 야래 또 오세. 야, 아이 나봐. 더범 세세 하르가. 와티 와리 무 떠올래래. 러 피세슬로 러. 까이드노 베마 나마 레브르네 လဲရငနေလိုက်တီးပါကြီး 까라이샤 또 그니 하는 게 အင်းနေထရောဟွေဒါမရုကိပစာသင်ဘောရမလဲပါကြီး 나 시시디 이샤부이 핑핑 우이다 까이도르게 ကိစ္စတော့တဲ့ပါကြီး 나마도 호렌 할라가냐 러혼이 와리 사가다 벌라이에 나 카르타 묵고 ဟွေပါကြီး 썰레 อืม Kay yengamino. Kay lagi hay no. Kino mas miyang banida. Ado nang tanda bro. Ay tomdani. Ado Aisha. No na kinam di hining ba. Kay hay no. Lingtoy. Nangi naman bida. Number pira mo hayro. Nangi yaragadi. Pom to phabiyo ba. Ay number hayro ko. 9856 272 173. Yan nungay de. Ado di hoy numidang miss call peke ko. Hoy. Ado nang pau pasan lok kadab ni. Yay. Ado di chat lagi ko. 레이 뭐지가 그런 뭐 해보네 역시 사바스 마이테이 박한기 통나 사바스 박할래 렉다 이봉아 와 강도 보는디 카뽀 난 야옹 컵게니 보 난 야옹 컵게니 야로이 난 나의 라비 중간에 들라가니 아도 부디 망고 싸우더라 세 한동 세 아이고 가비겠어 야래 한동 가게 비는 뭐 아이 또게 봐 아무 찡로 해 돌로니 와 많이 또 그러세 미야 그거 야 많이 되면 됐다 아이 그이시 홈 사이언스 독터렛 방어번에 독터렛 아두노 애니네 나는 미작도 홈 잘라가 이로부터 진이 닥치르드는 마ям 장가가 니엣바가 까고 달기보다 마두더 니네 가베 제가 까는 잘라기보다 바래요 그만도 하는 kum시 madu ain toge to busnate thominari mayamduna aigi thum thamamduna chini thamdan birame adu soibu wani bu adu mo wanga sanga to kori bu 이스 야이 와리가디 진이 탐잘랍니다 또 로야 돼또 아스 로이 정도에 또 나이거 정도에 미는 뭐 ကျင်ကိဘကယမ်ဟိကို 아스 가다이 돼 힘노다 두두두 수망을 찌는 뽕을 좀 ဟိမငါဆိုင်နာအိတ်ကိုကိုရပရတော့ 아이 누이 라마브니 넌 레슐렘데 အိတ်ခဲရမကေစေအဒုကနေမတုံးတဒီနဲ့ကျင်းကခိုင်ကနုကောလင်းထွေးကမနာကုံရောက်ခရဒီဂျប់ချက်စနီ 예 마기 사나나 공용 그런데 파이 하림이네 쇼 너무 호리베세 무슨 비나봐 나 들어
ꯑꯗꯨꯒꯤꯕꯨꯗꯤ ꯁꯥ ꯂꯣꯏ ꯌꯥꯔꯕꯅꯤꯗ ꯇꯥꯃꯣꯉꯣꯟꯖꯥ ꯅꯪꯒꯤꯗꯤ ꯀꯌꯥꯝ ꯋꯥꯠꯂꯤꯒꯦ ꯑꯁ ꯑꯩꯗꯤ ꯌꯥꯝ ꯋꯥꯠꯂꯤꯗ ꯑꯩꯈꯣꯏ ꯄꯥꯕ ꯐꯥꯎꯕ ꯅꯨꯄꯤ ꯊꯤꯕ ꯂꯣꯏꯗ꯭ꯔꯤꯗ ꯑꯗꯣ ꯍꯟꯗꯛꯇꯤꯅꯦ ꯁꯣꯏꯗꯅ ꯂꯣꯏꯗꯧ ꯃꯥꯜꯂꯤ ꯃꯥꯅ ꯍꯦꯛ ꯊꯤꯕ ꯂꯣꯏꯔꯒ ꯑꯩꯁꯨ ꯑꯃ ꯊꯤꯔꯁꯤꯔ ꯈꯜꯂꯤ ꯀꯩꯅꯣ ꯍꯥꯏꯁꯤꯕꯣ ꯅꯣꯏ 이마ꯁꯤꯕꯨ ꯃꯔꯤꯃꯨꯛꯇꯤ ꯁꯨꯔꯦ ꯍꯥꯏꯗꯥꯏꯅꯦ ꯇꯧꯕꯅꯤ ꯃꯔꯤꯃꯨꯛ ꯁꯨꯏ ꯍꯥꯏꯕꯅꯤ 시주 그렇게 해도 ꯑꯣ ꯑꯗꯨꯁꯨꯅꯦ ꯊꯥ ꯑꯃꯃꯝꯇꯅꯤ ꯑꯩꯅ ꯏꯃꯥ ꯀꯧꯕ ꯐꯪꯖꯔꯤꯁꯦ ꯑꯣ ꯑꯗꯨꯁꯨꯅꯦ ꯊꯥ ꯑꯃꯗ ꯑꯃꯗꯩ ꯃꯌꯨꯝ ꯄꯥꯟꯈꯤꯕ ꯑꯃꯗ ꯑꯃꯗꯩ ꯆꯦꯟꯈꯤꯕ ꯑꯁ ꯒ꯭ꯌꯥꯟ ꯇꯥꯄꯣꯠꯇꯦꯅꯦ ꯅꯣꯏ ꯄꯥꯕꯨꯡꯁꯤꯁꯨꯅꯦ ꯑꯉꯛꯄꯅꯤꯍꯦ ꯆꯍꯤꯁꯨ ꯐꯅꯌꯥꯝ ꯌꯥꯝꯃꯝꯃꯅꯤ ꯌꯥꯝꯃꯝꯅꯤ ꯆꯍꯤꯗꯤ 50 ꯍꯥꯏꯔꯕꯅꯤ ꯋꯥꯈꯜꯗꯅꯦ ꯑꯩꯈꯣꯏꯗꯅ ꯄꯨꯔꯥ ꯌꯪꯅꯤ ꯑꯣ ꯌꯪꯅꯦ ꯌꯪ ꯁꯦꯞꯁꯦ ꯂꯧꯀꯣ ꯌꯪ